Happy Sunday haida nungaiba Sunday ama foba Sunday ama haibadu oirsano puna hꯛꯆꯥꯡ ꯐꯅ ꯂꯩꯕꯤꯌꯨ exercise yoga chingba sajeng nongmagi pungam toisu punggan toisu kaithokpiyu foba hꯛꯆꯥꯡ oibiyu foba hꯛꯆꯥꯡ faba oibiyu asangba khara I got a day. Bây giờ cái này nó mà xài như thế này hay là như thế này business cũng bắt đầu sang ok nè Good morning. Happy Sunday. Fazadra. Numi thuam dai che. Wen thola kana mo keng fazadai ni. Milu. Pa. Sing pa dai dia ke ya to ma. Ah, no. Yaw cái tên mà chứ khuyên này đi phone một lần đâu xin tiền nó chẳng yaw cái đi phát thổi lắc qua timing công can nó rồi khai cái này mari mà khai đó akwai sigi senbam mapa sida thengnaba aduga senba nenga su
Shukra Yasa. Hi, good morning. ꯆꯔꯨꯁꯤꯗ ꯄꯥꯏꯁꯜ ꯑꯣꯟꯕꯗꯣ ꯃꯇꯝ ꯑꯃꯗ ꯐꯨꯅꯕꯤꯒ ꯁꯥꯟꯅꯩ ꯀꯥꯏꯅ ꯅꯨꯡꯉꯥꯏꯕꯅꯦ ꯑꯁꯦꯡꯕ ꯐꯨꯅꯕꯤꯒ ꯁꯥꯟꯅꯩ ꯆꯔꯨꯁꯤꯗ ꯇꯥꯛ ꯃꯥꯔꯛ ꯀꯥꯎꯕꯁꯤꯗ ꯑꯣꯟꯕ ꯁꯤꯡꯒꯤꯗꯤ ꯑꯌꯥꯝꯕ ꯂꯣꯏ ꯈꯥꯎꯔꯦꯗꯅꯤꯀꯣ ꯂꯣꯏ ꯈꯥꯎꯔꯦ ꯁꯣꯝ ꯈꯤꯇꯪ ꯋꯥꯠꯂꯤ ꯃꯥꯜꯂꯦ ꯀꯨꯏꯍꯧꯗꯧ ꯅꯠꯇꯦꯅꯦ ꯆꯥꯛꯊꯣꯛ ꯃꯇꯨꯡꯗ ꯃꯥꯅꯦ ꯍꯧꯖꯤꯛ ꯂꯣꯏ ꯂꯣꯏꯁꯟꯒꯅꯤ ꯁꯤ ꯃꯨꯜꯂꯦ ꯀꯩꯅꯣ ꯂꯣꯏ ꯃꯨꯜꯂꯦ ꯅꯪ ꯀꯃꯥꯏꯅ ꯇꯧꯁꯦ ꯍꯥꯏꯅꯣ ꯆꯠꯁꯦ ꯄꯨꯡ ꯀꯌꯥꯗ ꯆꯠ ꯌꯥꯗꯣꯏꯅꯣ ꯍꯧꯖꯤꯛ ꯅꯠꯇ꯭ꯔꯗꯤꯕꯣ ꯍꯧꯖꯤꯛ ꯑꯣꯏꯔꯁꯨ ꯌꯥꯏ ꯍꯥꯏꯗꯤꯕꯣ ꯅꯪꯉꯣꯏꯗꯣꯏꯕ ꯆꯪꯁꯦ ꯍꯥ ꯆꯪꯁꯦ ꯋꯥꯎ ꯑꯣ ꯃꯥꯃ ꯈꯣꯡꯖꯣꯝ ꯈꯣꯡꯖꯣꯝ ꯃꯆꯤꯟꯐꯥꯎ ꯌꯧꯔꯦ ꯁꯤꯁꯨ ꯈꯥꯎ ꯂꯣꯏꯔꯝꯃꯦ ꯁꯤ ꯉꯥ ꯐꯖꯅ ꯐꯥꯅꯗꯣꯏꯖꯥꯠꯅꯤ ꯉꯥꯏꯍꯥꯛ ꯂꯩꯔꯤꯅꯦꯁꯦ ꯉꯥꯁꯤꯡꯁꯦ ꯍꯥꯏꯗꯤ ꯏꯁꯤꯡꯁꯦ ꯁꯨꯛꯀꯪ ꯀꯪꯗ꯭ꯔꯗꯤ ꯑꯗꯨꯝ ꯂꯩꯔꯦꯕ ꯑꯗꯨꯝ ꯂꯩ ꯉꯥ ꯂꯩꯗꯧ ꯁꯤꯗꯗꯤ ꯃꯥꯜꯂꯦ ꯏꯁꯤꯡꯁꯦ ꯍꯥꯏꯗꯧ ꯅꯪ ꯈꯣꯏ ꯆꯣꯞꯄ ꯉꯥ ꯃꯌꯥꯝ ꯐꯥꯅꯩꯗꯨꯗꯤ ꯍꯟꯗꯛꯀꯤ ꯉꯥ ꯐꯤꯖꯦꯠꯇ ꯏꯁꯤꯡꯁꯦ ꯀꯪꯗꯗꯅꯦꯅꯅꯦ ꯍꯥꯏꯗꯤ ꯉꯥ ꯂꯩꯅꯤ ꯁꯤ ꯏꯁꯤꯡꯁꯦ ꯏꯁꯤꯡ ꯆꯦꯟꯊꯣꯛꯐꯝ ꯂꯩꯇꯕꯅꯤꯅꯅꯦ ꯉꯥ ꯌꯥꯝ ꯂꯩꯕꯅꯦ ꯏꯁ ꯈꯣꯏ ꯆꯣꯞꯄꯗ ꯅꯪ ꯈꯨꯐꯥ ꯑꯃꯅꯦꯕꯨ ꯉꯥ ꯃꯆꯥ ꯃꯆꯥꯗꯣ ꯈꯣꯏ ꯆꯣꯞꯄ ꯑꯁ ꯉꯥꯛꯇꯅꯦ ꯃꯣꯏ ꯐꯥꯅꯩꯁꯦ ꯑꯩꯈꯣꯏꯁꯨ ꯆꯔꯨ ꯑꯣꯟꯕꯤ ꯑꯃꯇꯪ ꯇꯧꯁꯤꯗꯅ ꯌꯥꯏ ꯐꯔ ꯑꯣꯟꯁꯦ ꯍꯥꯏꯁꯤꯅꯤ ꯑꯁ ꯅꯨꯡꯉꯥꯏꯕꯅꯦ ꯅꯍꯥꯔꯣꯟ ꯁꯤꯐꯥꯏ ꯊꯥꯡ ꯀꯥꯞꯄꯤꯒ ꯁꯥꯟꯅꯔꯒ ꯑꯦꯛꯁꯂꯥꯏ ꯗꯣꯛꯁꯂꯥꯏ ꯅꯨꯡꯉꯥꯏꯕ ꯑꯗꯨ ꯃꯁꯥꯟꯅꯗꯣ ꯍꯧꯖꯤꯛꯄꯨ ꯀꯅꯥ ꯁꯥꯟꯅꯔꯤꯒꯦꯅꯦ ꯑꯉꯥꯡ ꯑꯝꯇ ꯍꯧꯖꯤꯛꯀꯥꯟ ꯑꯉꯥꯡꯁꯤꯡꯗꯤ ꯐꯣꯟ ꯑꯃ ꯃꯣꯕꯥꯏꯜ ꯑꯃ ꯄꯥꯏꯔꯗꯤ ꯂꯣꯏꯔꯦ ꯁꯥꯖꯦꯜ ꯇꯧꯕꯒꯤ ꯆꯥꯡꯁꯦ ꯌꯥꯝ ꯋꯥꯠꯂꯦꯗ ꯃꯣꯕꯥꯏꯜꯁꯨ ꯄꯥꯏ ꯑꯩꯈꯣꯏ ꯔꯥꯎꯟꯒ ꯀꯩꯅꯣ ꯐꯝꯃꯒ ꯁꯦꯟꯗꯟ ꯂꯣꯠꯄꯤꯗꯣ ꯑꯗꯒꯤ ꯀꯩꯅꯣꯒ ꯅꯥꯡꯒꯟꯗ ꯇꯣꯡꯉꯒ ꯕꯣꯜ ꯂꯪꯅꯔꯒ ꯇꯥꯕꯒ ꯊꯣꯝꯅꯕꯤꯗꯣ ꯑꯗꯨꯒꯥꯛꯇꯨ ꯅꯨꯡꯉꯥꯏꯇ꯭ꯔꯣ ꯎꯗꯅꯒ ꯀꯥꯎꯔꯝꯃꯅꯤ ꯄꯨꯔ ꯆꯠꯈ꯭ꯔꯕ ꯍꯪꯉꯛꯄꯅꯤꯅꯦ ꯃꯤꯅ ꯄ꯭ꯂꯥꯁꯇꯤꯛ ꯇꯥꯍꯜꯂ ꯊꯝꯕꯗꯣ ꯄꯨꯔꯦ ꯍꯧꯕ ꯌꯥꯔꯦ ꯐꯥꯎ ꯌꯥꯕ ꯅꯠꯇꯦ ꯀꯦꯝꯃꯝꯅꯤ ꯄꯥꯂꯤꯈꯟꯅ ꯊꯃꯣꯏ ꯄꯥꯂꯤꯈꯟꯅ ꯅꯨꯡꯁꯤꯔꯨꯔꯦ ꯅꯪꯕꯨ ꯊꯃꯣꯏ ꯁꯦꯡꯅ ꯑꯣꯏꯔꯝꯂꯦ ꯅꯪꯗꯤ
ꯑꯣꯏꯔꯝꯂꯦ ꯅꯪꯗꯤ ꯄꯥꯂꯤꯈꯟꯅ ꯅꯨꯡꯁꯤꯔꯨꯔꯦ ꯅꯪꯕꯨ ꯊꯃꯣꯏ ꯁꯦꯡꯅ Wow. Beautiful, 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 natural, beautiful. Okay, thanks everyone, my lovely viewers and subscribers. Thank you once again. Ngasiꯒꯤꯗꯤ ꯁ꯭ꯋꯥꯏꯗ ꯂꯣꯏꯁꯤꯟꯖꯔꯒꯦ. Happy Sunday and happy morning. Let's stop for today. Thank you everyone. Live yengbiba punopu khurumjari. Okay. Good morning, guys. Okay. Thank you.